ꯇꯧꯔꯤꯁꯦ꯫ ꯌꯨ! ꯕꯥꯕꯥ! ꯑꯩꯁꯦ ꯀꯅꯥ ꯄꯣꯛꯄꯅꯣ ꯑꯝꯇ ꯍꯥꯏꯔꯣ꯫ ꯑꯗꯨ ꯇꯥꯍꯟꯗꯦ, ꯑꯩ ꯅꯨꯄꯥ ꯑꯣꯏꯅ ꯆꯠꯂꯦ꯫ ꯏꯆꯥ ꯅꯨꯄꯥ ꯑꯃ ꯂꯩꯕꯁꯤꯁꯨ ꯌꯨꯝ ꯃꯈꯥ ꯁꯨꯛꯍꯟ ꯍꯟꯖꯤꯜꯂꯛꯇꯦꯕ ꯇꯧꯔꯤꯁꯦ꯫ ꯂꯩꯁꯤꯡꯁꯤꯁꯨ ꯈꯔ ꯌꯦꯡꯁꯤꯟꯕ ꯌꯥꯕꯅꯦꯕ ꯇꯧꯔꯤꯁꯦ꯫ ꯁꯨꯝꯕꯁꯦ ꯈꯔ ꯌꯦꯡꯁꯤꯟꯕ ꯌꯥꯏ ꯍꯥꯏꯕꯅꯤꯗ꯫ ꯅꯣꯡꯉꯥꯜꯂꯝꯗꯥꯏ ꯀꯣꯏꯆꯠ ꯆꯠꯂꯒ ꯂꯩꯌꯦꯕ ꯇꯧꯔꯤꯁꯦ꯫ ꯄꯣꯠꯁꯤꯡꯁꯤꯁꯨ ꯕꯥ ꯊꯥꯕꯁꯨ ꯊꯥꯗꯦ, ꯌꯦꯡꯁꯤꯟꯕꯁꯨ ꯑꯝꯇ ꯌꯦꯡꯁꯤꯟꯗꯦ꯫ ꯁꯤꯁꯨ ꯇꯦꯛꯑꯦ ꯇꯧꯔꯤꯁꯦ꯫ ꯆꯪꯉꯣ, ꯆꯪꯉꯣ, ꯆꯪꯉꯣ꯫ ꯑꯗꯣ ꯍꯣꯔꯦꯟꯗꯤ ꯄꯩꯁꯥ ꯈꯔ ꯄꯤꯌꯣ ꯑꯩꯗꯤ꯫ ꯑꯩ ꯀꯗꯥꯏꯗꯒꯤ ꯄꯩꯁꯥꯅꯣ ꯅꯪꯅ ꯅꯣꯡꯉꯥꯟ ꯅꯨꯃꯤꯠ ꯇꯥꯕ? ꯑꯩ ꯗꯦꯠ ꯆꯠꯀꯅꯤ ꯗꯦꯠ꯫ ꯍꯔꯦ, ꯍꯔꯦ, ꯍꯔꯦ꯫ ꯁꯤꯕꯨ ꯃꯄꯥꯅ ꯉꯥꯡꯉꯤ ꯋꯥꯉꯥꯡ ꯁꯉꯥꯡꯅꯤꯌꯦ꯫ ꯀꯩꯗꯧꯔꯦ? ꯅꯪꯅ ꯁꯤꯈ꯭ꯔꯣꯅꯦ ꯍꯦ꯫ ꯅꯃꯥꯗꯨ ꯂꯧꯗꯅ ꯅꯪꯁꯨ ꯐꯠꯇ꯭ꯔꯦꯅꯦ ꯍꯦ꯫ ꯃꯤꯒꯤ ꯃꯆꯥꯁꯤꯡꯗꯤ ꯌꯦꯡꯉꯨ, ꯂꯥꯏꯔꯤꯛ ꯂꯥꯏꯁꯨ ꯇꯝꯗꯅ ꯑꯐ ꯅꯨꯡꯉꯥꯏ ꯊꯕꯛ ꯇꯧꯔꯦ꯫ ꯅꯪꯅ ꯀꯣꯏꯆꯠ ꯆꯠꯇꯅ꯫ ꯏꯕꯨꯡꯉꯣ, ꯅꯪꯅ ꯁꯤꯖꯈ꯭ꯔꯣꯅꯦ ꯍꯦ꯫ ꯀꯩꯅꯣ ꯗꯦꯠ ꯉꯥꯡꯕꯤꯗꯨꯕꯣ? ꯄꯩꯁꯥ ꯈꯔ ꯄꯤꯌꯣ ꯍꯥꯏꯕꯗ ꯑꯩ ꯗꯦꯠ ꯆꯠꯀꯅꯤ, ꯗꯦꯠ ꯄꯩꯁꯥ ꯈꯔ ꯄꯤꯌꯣꯅ ꯍꯥꯏꯕꯅꯦ꯫ ꯁꯤꯕꯨ ꯌꯦꯡꯉꯣꯕ, ꯃꯄꯥꯅꯕꯨ ꯗꯦꯠ ꯆꯠꯅꯤ ꯄꯩꯁꯥ ꯄꯤꯌꯣ ꯍꯥꯏꯕ ꯉꯝꯕ ꯃꯆꯥꯁꯤꯕꯣ꯫ ꯍꯔꯦ, ꯍꯔꯦ, ꯍꯔꯦ꯫ Mum! Mum! I miss you, Mum! ꯑꯩ ꯗꯦꯠꯀꯤ ꯋꯥꯉꯥꯡ ꯁꯉꯥꯡꯁꯤ ꯇꯥꯗꯨꯅ ꯂꯩꯕ ꯉꯝꯗ꯭ꯔꯦ, ꯃꯝ꯫ ꯅꯪ ꯌꯦꯡ ꯂꯩꯕ ꯉꯝꯃꯤꯕ꯭ꯔꯣ, ꯃꯝ? ꯌꯨ! ꯕꯥꯕꯥ! ꯅꯪ ꯑꯩꯒꯤ ꯄꯩꯁꯥꯗꯣ ꯍꯣꯔꯦꯟ ꯄꯤꯗꯕ ꯁꯨꯡꯌꯥ ꯌꯥꯔꯣꯏ, ꯈꯪꯕ? ꯑꯩ ꯗꯦꯠ ꯆꯠꯀꯅꯤ꯫ ꯏꯕꯦꯇꯣꯝꯕꯤ, ꯅꯪꯕꯨ ꯅꯆꯥꯒꯤ ꯀꯨꯝꯍꯩꯁꯤ ꯌꯦꯡꯕ ꯉꯝꯂꯤꯕ꯭ꯔꯥꯅꯦ? ꯁꯨꯛ ꯌꯥꯝꯅ ꯁꯦꯟꯅꯕ ꯋꯥꯕ ꯅꯆꯥ ꯅꯨꯄꯥꯁꯦ ꯑꯩꯒꯤ ꯏꯐꯝꯗ ꯁꯤꯅ ꯊꯝꯃꯝꯃꯦꯕ ꯇꯧꯔꯤꯁꯦ꯫ ꯑꯩ ꯋꯥꯔꯦꯗꯀꯣ ꯏꯕꯦꯇꯣꯝꯕꯤ, ꯅꯪꯕꯨ ꯂꯥꯏꯔꯩꯕꯥꯛꯇ ꯌꯦꯡꯂꯛꯄ ꯅꯨꯡꯉꯥꯏꯔꯤꯕ꯭ꯔꯥꯅꯦ? ꯏꯆꯦ! ꯏꯆꯦ! ꯀꯥꯡꯊꯣꯟꯁꯦ ꯑꯝꯇ ꯁꯦꯝꯃꯤꯟꯅꯁꯤ ꯂꯥꯛꯑꯣ꯫ ꯑꯩ ꯏꯊꯟ ꯁꯦꯝ ꯉꯝꯗ꯭ꯔꯦ꯫ ꯑꯝꯇ ꯂꯥꯛꯑꯣ꯫ ꯀꯩꯅꯣ? ꯀꯥꯡꯊꯣꯟꯁꯦ ꯑꯝꯇ꯫ ꯁꯪꯗ꯭ꯔꯦ ꯑꯩ꯫ ꯂꯥꯛꯑꯣ꯫ ꯀꯥꯡꯊꯣꯟ ꯍꯥꯏꯁꯤꯕꯣ ꯈꯤꯇꯪ ꯐꯖꯕ ꯑꯝꯇꯁꯨ ꯊꯥꯕꯤꯌꯣꯗꯅ꯫ ꯑꯗꯨꯁꯨ ꯇꯧꯗꯕ꯫ ꯃꯃꯥ ꯃꯆꯥ ꯂꯩꯕꯗꯕꯨ ꯀꯥꯡꯊꯣꯟꯁꯤꯕꯨ, ꯐꯃꯨꯡꯁꯤꯕꯨ ꯁꯨꯕꯤꯗꯦꯕ꯫ ꯀꯩꯅꯣ ꯀꯥꯊꯤꯃꯣ? ꯁꯤꯃꯨꯛ ꯀꯥꯗꯤ ꯍꯥꯏꯔꯛꯀꯅꯨꯗ꯫ ꯆꯪꯉꯨ ꯌꯥꯏ ꯅꯣꯏ꯫ ꯀꯩꯅꯣ ꯀꯥꯅꯤ ꯁꯤꯠꯂꯝꯂꯣ, ꯁꯤ ꯁꯦꯒꯥꯛꯃꯜꯂꯝꯃꯣ ꯀꯩꯅꯣ ꯁꯤꯠꯂꯝꯂꯝꯃꯦ꯫ ꯃꯣꯝꯄꯥꯛꯁꯨ ꯌꯥꯎꯗꯦ ꯅꯣꯏ ꯇꯨꯝꯍꯜꯂꯤꯁꯤ ꯌꯦꯡꯉꯣ꯫ ꯃꯁꯤ ꯃꯇꯠꯁꯤꯗ ꯑꯩꯕꯨ ꯈꯔ ꯊꯤ ꯍꯥꯏꯅ ꯁꯨꯃꯥꯏꯅ ꯇꯧꯕꯅꯤ꯫ ꯏꯕꯨꯡꯉꯣ, ꯅꯪꯒꯤ ꯏꯔꯥꯏꯗꯨꯒꯗꯤ ꯁꯤꯁꯦ ꯊꯥꯔ ꯄꯛꯆꯩ ꯌꯥꯝꯅ꯫ ꯀꯅꯥꯅ ꯄꯣꯛꯏꯅꯣ ꯈꯪꯗꯦ ꯑꯩꯁꯦ꯫ ꯌꯥꯏ, ꯅꯪ ꯊꯤꯕ ꯂꯥꯛꯑꯗꯤ ꯁꯤ ꯀꯩꯗꯧꯒꯦ ꯍꯥꯏꯕ? ꯑꯗꯨ ꯁꯨꯕꯤꯌꯣ, ꯀꯝꯐꯣꯔꯠꯀꯗꯣ ꯈꯔ ꯍꯥꯞꯄꯒ꯫ ꯉꯝꯗ꯭ꯔꯦ, ꯐꯤ ꯁꯨꯕꯒ ꯅꯪ ꯑꯗꯨꯝ ꯊꯥꯡꯍꯧꯔꯣꯀꯣ꯫ ꯉꯝꯗ꯭ꯔꯦ꯫ ꯅꯨꯄꯤ ꯀꯣꯏꯅꯤꯡꯉꯤꯗꯣ ꯏꯔꯥꯡꯗꯨꯒ ꯅꯁꯛꯅꯦꯅ꯫ ꯎꯇꯤꯟ ꯃꯦꯡ ꯃꯥꯜꯂꯗꯅ꯫ ꯐꯔꯦ, ꯐꯔꯦ, ꯅꯣꯏꯅ ꯑꯩꯕꯨꯗꯤ ꯎꯇꯤꯟ ꯃꯥꯜꯂꯦ ꯅꯣꯛꯅꯔꯤ꯫ ꯅꯋꯥꯗꯣ ꯐꯖꯕ ꯐꯪꯉꯣ ꯅꯣꯏꯁꯨ꯫ ꯀꯩꯗꯧꯔꯤꯅꯣ ꯈꯪꯗꯦꯕ, ꯁꯦꯒꯥꯛ ꯃꯅꯝꯗꯣ ꯀꯩꯅꯣ ꯁꯤ ꯃꯅꯝ ꯍꯥꯏꯕ꯫ ꯏꯁꯧ ꯂꯥꯡ ꯂꯥꯡ ꯊꯣꯛꯂꯛꯏꯁꯤꯅ ꯃꯥꯅ꯫ ꯑꯣ, ꯅꯪ ꯅꯆꯥꯅꯨꯄꯥꯗꯣ ꯌꯥꯍꯧꯗ꯭ꯔꯦ, ꯃꯥꯏ ꯀꯥꯗꯨꯒ ꯂꯣꯏꯁꯟꯃꯤꯟꯅꯁꯦ, ꯌꯥꯝ ꯅꯝꯊꯤꯕꯗꯨꯕꯨ꯫ ꯈꯔ ꯂꯣꯏꯁꯤꯟꯃꯤꯟꯅꯧ, ꯅꯆꯤꯟ ꯅꯅꯥꯎ ꯑꯅꯤꯈꯛ ꯂꯩꯕꯗ ꯀꯩꯒꯤꯅꯣ ꯉꯥꯛꯇ ꯉꯥꯛꯇ ꯈꯠꯅꯔꯤꯁꯤꯕꯣ? ꯅꯪꯒꯤ ꯅꯅꯥꯎꯄꯥꯅꯦ, ꯐꯤꯔꯣꯟꯗꯣ ꯑꯩ ꯃꯃꯥꯅꯤꯅ ꯑꯗꯨꯝ ꯅꯝꯁꯤꯜ ꯂꯩꯗꯤ ꯀꯩ, ꯑꯃꯒꯤ ꯄꯨꯊꯣꯛꯇ꯭ꯔꯦ, ꯑꯃꯒꯤ ꯄꯨꯊꯣꯛꯇ꯭ꯔꯦ, ꯉꯝꯗ꯭ꯔꯦ, ꯑꯩꯁꯨ ꯉꯝꯗ꯭ꯔꯦ, ꯉꯝꯗ꯭ꯔꯦ꯫ ꯈꯔ ꯁꯨ, ꯃꯨꯔꯁꯨ ꯁꯅꯥꯅꯦ, ꯁꯅꯥ, ꯅꯅꯥꯎ ꯅꯨꯄꯥꯗꯣ ꯅꯉꯣꯟꯗꯒꯤ ꯅꯅꯥꯎ ꯅꯨꯄꯥꯅ ꯑꯩꯁꯨ ꯀꯥꯗ ꯆꯠꯇꯣꯏꯅꯦ꯫ ꯊꯦꯡꯉꯦ꯫ ꯅꯋꯥꯒꯤꯗꯤ ꯉꯥꯏꯍꯥꯛꯇ ꯉꯥꯏꯍꯥꯛꯇ ꯂꯩꯇꯅ ꯂꯧ ꯂꯧ ꯁꯨꯏꯅꯦ ꯅꯪ꯫ ꯑꯝꯇ ꯁꯨ꯫ ꯃꯆꯥꯅꯨꯄꯥ ꯅꯝꯊꯤꯕꯒꯤꯗꯃꯛꯇ ꯑꯩꯉꯣꯟꯗꯒ ꯀꯣꯛꯇꯒ ꯏꯜꯂꯦꯕ꯫ ꯀꯔꯤ ꯍꯥꯏꯕ ꯍꯧꯖꯤꯛꯀꯤꯗꯣ? ꯅꯝꯊꯤꯌꯦꯕ? ꯅꯪꯅꯗꯤ ꯁꯨꯕꯤꯕ꯭ꯔꯣ ꯅꯣꯡꯃꯇ? ꯏꯕꯨꯡꯉꯣ ꯌꯥꯔꯦ, ꯁꯤꯅꯝ ꯅꯝꯕ ꯌꯥꯔꯦ꯫ ꯁꯤꯅꯝ ꯅꯝꯕ ꯀꯥꯏꯅ ꯑꯩꯕꯨ꯫ ꯃꯁꯛ ꯌꯦꯡꯉꯨꯅꯦ꯫ ꯅꯣꯏ ꯅꯃꯥ ꯃꯆꯥ ꯂꯩꯕꯗꯕꯨ ꯑꯩꯒꯤ ꯐꯤꯔꯣꯟꯁꯦ ꯅꯣꯡꯃꯇ ꯁꯨꯕꯤꯕ ꯌꯥꯎꯈ꯭ꯔꯕꯣ? ꯅꯪꯒꯤ ꯅꯨꯄꯤꯗꯣ ꯀꯧꯔ ꯁꯨꯍꯜꯂꯣꯗꯅ꯫ ꯅꯨꯄꯤ ꯂꯩꯇꯕꯩꯅꯦ ꯑꯩꯅ ꯍꯥꯏꯁꯦ꯫ ꯀꯥꯏ ꯂꯩꯔꯨꯅꯤꯒꯦ? ꯅꯁꯥꯃꯛꯅꯦ ꯏꯃꯥ, ꯁꯤꯅꯝ ꯅꯝꯃꯦ꯫ ꯏꯃꯥ꯫ ꯁꯤꯖꯤꯟꯅꯕ ꯌꯥꯗ꯭ꯔꯦ꯫ ꯑꯩꯁꯦ ꯀꯅꯥ ꯄꯣꯛꯄꯅꯣ ꯑꯝꯇ ꯍꯥꯏꯔꯣ꯫ ꯑꯗꯨ ꯇꯥꯍꯟꯗꯦ, ꯑꯩ ꯅꯨꯄꯥ ꯑꯣꯏꯅ ꯆꯠꯂꯦ꯫ ꯑꯩ ꯀꯧꯔꯛꯀꯅꯨꯀꯣ, ꯌꯦꯜꯂꯛꯀꯅꯨ꯫ ꯅꯨꯡꯉꯥꯏꯅꯤ ꯅꯪꯒꯤ ꯄꯥꯎꯈꯨꯝ꯫ ꯅꯪꯒꯤ ꯄꯥꯎꯈꯨꯝ ꯍꯥꯏꯔꯣꯗꯅ꯫ ꯀꯌꯥꯝ ꯀꯨꯏꯔꯒꯦ ꯉꯥꯏꯕ? ꯀꯨꯏꯗ꯭ꯔꯤ, ꯌꯧꯔꯛꯄ ꯀꯨꯏꯗ꯭ꯔꯤ꯫ ꯏꯃꯨꯡꯗꯅꯦ ꯂꯥꯟꯖꯥꯎ ꯑꯃ ꯊꯣꯛꯄꯅꯤꯅꯦ, ꯉꯥꯏꯍꯥꯛ ꯂꯩꯔꯤ ꯁꯥꯎꯅꯤꯀꯣ꯫ ꯀꯩꯗꯧꯔꯒꯦ? ꯑꯁ, ꯍꯨꯏ ꯑꯃ ꯀꯥꯊꯤꯃꯨꯗꯣ, ꯏꯅꯥꯎꯄꯥꯗꯣ, ꯕꯦꯔꯥ ꯌꯥꯝ ꯀꯥꯕ ꯑꯗꯨꯒꯤ꯫ ꯑꯃꯨꯛ ꯈꯠꯅꯔꯕ? ꯍꯣꯏ꯫ ꯎꯅ ꯌꯥꯗꯦ ꯅꯣꯏꯅꯤꯁꯤꯃ꯫ ꯈꯠꯅꯗꯣꯏ ꯇꯧ ꯂꯩ꯫ ꯑꯩꯁꯦ ꯅꯪ ꯉꯔꯥꯡꯒꯤ ꯀꯣꯏ ꯆꯠꯂꯨꯕꯗꯣ ꯅꯪꯒꯤ ꯀꯩꯅꯣꯝ ꯂꯩꯔꯛꯄꯅꯦꯕ꯫ ꯑꯁ, ꯀꯥꯎ ꯊꯝꯃꯦ, ꯉꯥꯛꯇꯪ ꯂꯩꯔꯝꯃꯨꯀꯣ꯫ ꯍꯣꯏ꯫ ꯉꯥꯏꯔꯝꯃꯨꯀꯣ, ꯆꯠꯂꯝꯃꯤꯅꯨꯀꯣ꯫ ꯊꯨꯔꯣꯀꯣ꯫ ꯍꯣꯏ, ꯍꯣꯏ꯫ ꯑꯩꯁꯨ ꯅꯣꯏ ꯒ꯭ꯔꯥꯟꯐꯥꯗꯔ ꯏꯟ ꯂꯣꯒ ꯐꯥꯏꯠ ꯇꯧꯔ ꯂꯥꯛꯏ꯫ ꯑꯁ, ꯂꯥꯛꯑꯦ, ꯁꯦꯒꯥꯛ ꯃꯅꯝꯁꯦ ꯂꯥꯛꯑꯦ꯫ ꯁꯤꯅꯝ ꯅꯝꯕ꯫ ꯃꯤ ꯑꯃꯨꯛ ꯈꯠꯅꯔꯛꯄꯤꯁꯤ꯫ ꯍꯨꯏ ꯍꯨꯏ ꯍꯥꯏꯗꯤ ꯁꯤ ꯂꯩꯔꯦꯗꯅ꯫ ꯑꯩꯈꯣꯏ ꯂꯩꯀꯥꯏ ꯍꯨꯏ ꯑꯃ ꯀꯨꯜ ꯍꯥꯏꯗꯤ ꯁꯤ ꯑꯣꯏꯔꯦ꯫ ꯃꯥꯏ ꯅꯨꯄꯥꯗꯨꯗꯤ ꯁꯤ ꯑꯣꯏꯕ ꯇꯥꯔꯦ꯫ ꯉꯁꯤ ꯅꯨꯡꯉꯥꯏꯅꯤ꯫ ꯇꯦꯟꯁꯟ ꯈꯔ ꯀꯥꯕꯒ꯫ ꯍꯣꯏ꯫ ꯅꯪ ꯂꯥꯛꯑ ꯑꯩꯈꯣꯏ ꯂꯩꯀꯥꯏꯗ ꯍꯨꯏ ꯑꯅꯧꯕ ꯑꯃ ꯀꯨꯜꯂꯦꯗ꯫ ꯀꯅꯥꯅꯣ? ꯅꯪ ꯁꯤꯗ ꯇꯧꯔꯛꯀꯅꯨꯅꯦ꯫ ꯁꯤꯗ ꯅꯨꯄꯤ ꯑꯃ ꯆꯪꯉꯤꯗꯣ ꯅꯪ ꯈꯪꯕ꯭ꯔꯥ? ꯈꯪꯉꯤ ꯀꯩꯅꯣ꯫ ꯑꯩ ꯈꯪꯅꯕ ꯅꯨꯄꯤꯅꯦ, ꯑꯩ ꯀꯣꯏꯅꯕ, ꯅꯨꯡꯁꯤꯅꯕ, ꯂꯞ ꯇꯧꯕ, ꯂꯞ ꯂꯞ꯫ ꯀꯔꯤ ꯍꯥꯏꯕ ꯍꯧꯖꯤꯛꯀꯤꯗꯣ? ꯂꯞ ꯂꯞ ꯇꯧꯕ ꯅꯨꯄꯤꯅꯦ꯫ ꯍꯥꯏꯕ? ꯀꯔꯤ ꯍꯥꯏꯕ ꯅꯪ ꯅꯃꯤꯡꯗꯣ? ꯅꯪ ꯅꯃꯤꯡꯗꯣ ꯀꯔꯤ ꯍꯥꯏꯕ? ꯍꯥ? ꯅꯪ ꯅꯃꯤꯡꯗꯣ? ꯀꯔꯤ? ꯑꯩ ꯃꯤꯡ? ꯀꯩꯅꯣ ꯁꯤꯅ? ꯑꯣ, ꯋꯥꯏꯔꯛꯄ꯭ꯔꯥ ꯁꯤꯅ? ꯒꯥꯔꯤꯒꯁꯤꯅ ꯋꯥꯛꯁꯣꯞꯇꯩ ꯃꯥꯜꯂꯦꯅꯦ꯫ ꯍꯣꯏ, ꯖꯋꯥꯅꯤ, ꯆꯠꯂꯣ ꯑꯥꯗ꯫ ꯖꯋꯥ ꯑꯣꯏꯔ ꯑꯣꯏꯔ ꯍꯣꯟꯗꯥꯅꯗꯤ ꯊꯥꯏꯗ꯫ ꯍꯣꯟꯗꯥ ꯍꯥꯏꯅꯗꯦ꯫ ꯆꯠꯂꯣ, ꯑꯉꯥꯡ ꯐꯨꯔꯛꯀꯅꯤ, ꯆꯠꯂꯣ꯫ ꯀꯔꯤ ꯐꯨꯔꯛꯄ? ꯁꯤꯗꯤꯅ꯫ ꯆꯠꯂꯣ, ꯁꯤ ꯑꯉꯥꯡꯁꯦ꯫ ꯂꯥ, ꯂꯥ, ꯂꯥ꯫ ꯅꯪ ꯏꯆꯦꯒ, ꯏꯆꯦꯒ ꯑꯗꯨꯝ ꯐꯨꯔꯥ꯫ ꯅꯪ ꯀꯩꯅꯣ, ꯅꯪ ꯀꯩꯅꯣ? ꯏꯁꯤꯡ ꯑꯃꯨꯛ ꯈꯠꯅ ꯂꯩꯔꯤꯕ ꯃꯁꯦ꯫ ꯅꯪ ꯀꯩꯅꯣ? ꯅꯪ ꯉꯥꯎꯕ ꯅꯪ, ꯍꯥ? ꯅꯪ ꯊꯣꯔꯛꯑꯒ ꯀꯩꯅꯣ ꯇꯧꯔꯤꯗꯣ? ꯀꯩꯅꯣꯕ? ꯅꯪ ꯇꯧꯔꯤꯁꯦ ꯀꯩꯅꯣꯕ? ꯀꯔꯤꯅꯣ? ꯁꯤ ꯉꯥꯎꯏ ꯁꯤ ꯑꯉꯥꯡꯁꯦ꯫ ꯌꯥꯗ꯭ꯔꯤꯁꯦ ꯀꯩꯅꯣꯕ? ꯑꯁꯤ ꯍꯨꯏꯅꯦ, ꯁꯤ ꯍꯨꯏ꯫ ꯌꯥꯔꯦ, ꯆꯠꯂꯣ, ꯌꯥꯔꯦ, ꯁꯠꯇꯣꯛꯑꯣꯕ꯫ ꯌꯥꯗ꯭ꯔꯦ, ꯃꯅꯝꯗꯣ ꯆꯠꯂꯣ꯫ ꯀꯩꯅꯣꯅꯦ? ꯆꯠꯂꯣ ꯍꯥꯏꯕꯅꯦ꯫ ꯍꯩꯠ! ꯑꯣ꯫ ꯌꯥꯔꯦ, ꯅꯪꯗꯣ꯫ ꯃꯅꯥꯎꯄꯥꯗꯒꯤ ꯃꯋꯥꯅ ꯍꯦꯟꯅ ꯂꯨꯔꯕ? ꯐꯔꯦ, ꯐꯔꯦ꯫ ꯎꯅꯧ, ꯎꯅꯧ꯫ ꯆꯠꯂꯣ, ꯉꯁꯤꯗꯤꯅꯦ ꯏꯔꯥꯡ ꯐꯠꯇꯦ꯫ ꯑꯩ ꯆꯪꯉꯒꯦꯀꯣ꯫ ꯍꯣꯏ, ꯆꯪꯉꯣ, ꯆꯪꯉꯣ꯫ ꯏꯅꯥꯎꯄꯥ ꯁꯛꯇꯥꯁꯤꯒ꯫ ꯅꯪ ꯃꯇꯨꯡ ꯂꯥꯛꯀꯅꯤꯀꯣ꯫ ꯏꯃꯥ! ꯏꯃꯥ! ꯏꯃꯥꯗꯤ ꯀꯥꯏ? ꯏꯃꯥ ꯁꯣꯝ ꯂꯩꯕ꯭ꯔꯣ? ꯏꯃꯥ! ꯑꯣ, ꯀꯔꯤꯅꯣ? ꯅꯪ ꯉꯁꯥꯏ ꯅꯨꯄꯤꯅ ꯑꯩꯉꯣꯟꯗ ꯇꯧꯔꯤꯁꯤ ꯀꯩꯅꯣꯕ? ꯀꯩꯗꯧꯔꯒꯦ ꯑꯃꯨꯛ? ꯑꯉꯥꯡꯁꯤꯗ ꯁꯤꯗ ꯍꯨꯏ ꯈꯔ ꯁꯤꯗ ꯀꯨꯜꯂ ꯂꯩ ꯎꯅꯔꯦ꯫ ꯑꯗꯨꯒꯤ ꯑꯩꯅ ꯐꯨꯔꯦ꯫ ꯑꯗꯨꯒ ꯃꯥ ꯀꯅꯥꯅꯣ ꯍꯨꯏꯑꯕꯣ? ꯁꯤꯗ ꯍꯨꯏ ꯑꯃ ꯀꯨꯟꯕꯗꯣ ꯈꯪꯗ꯭ꯔꯣ? ꯊꯣꯡꯒꯥꯟꯗ? ꯀꯅꯥꯅꯣ ꯍꯨꯏ ꯍꯥꯏꯁꯦ? ꯃꯈꯥ ꯂꯩꯀꯥꯏꯒꯤ ꯍꯨꯏꯗꯨꯔꯥ? ꯍꯨꯏ ꯃꯌꯥꯡ ꯈꯔ ꯀꯪꯕ ꯁꯤꯒꯪꯅꯕ ꯃꯥꯟꯕꯗꯣ? ꯑꯗꯨ ꯐꯨꯔ, ꯑꯗꯨ ꯈꯟꯅꯩꯌꯦ꯫ ꯑꯗꯨ ꯃꯥꯅ ꯑꯩꯉꯣꯟꯗ ꯃꯤꯆꯪ ꯆꯪꯉꯛꯇ꯭ꯔꯥ? ꯃꯥꯅ ꯑꯩꯉꯣꯟꯗ ꯏꯟꯊꯣꯛ ꯈꯣꯠꯇꯅ ꯇꯧ꯫ ꯍꯩꯃꯥ, ꯍꯩꯃꯥ, ꯅꯆꯦꯅ ꯅꯪꯒꯤ ꯃꯤꯆꯪ ꯆꯪꯉꯛꯇ꯭ꯔꯕ? ꯃꯥ꯫ ꯃꯅꯝ ꯅꯝꯊꯤ ꯈꯣꯠꯂꯦ ꯀꯥꯏꯅ ꯑꯩꯉꯣꯟꯗ꯫ ꯅꯝꯊꯤꯕ꯭ꯔꯅꯦ ꯑꯁꯦꯡꯕꯒꯤꯕꯣ? ꯑꯦ, ꯅꯝꯊꯤꯕ꯭ꯔꯥ ꯍꯥꯏ? ꯅꯪ ꯁꯣꯝ ꯍꯦꯟꯖꯤꯜꯂꯛꯑꯕ? ꯅꯆꯥꯅꯨꯄꯤ ꯉꯥꯡ ꯉꯥꯡꯕꯅꯦ꯫ ꯅꯪꯁꯦ ꯉꯥꯡꯕꯅꯦ ꯑꯗꯨꯃꯥꯏꯅ꯫ ꯅꯨꯡꯉꯥꯏꯅꯤ ꯉꯁꯤꯗꯤ꯫ ꯌꯨꯝꯒꯤ ꯊꯕꯛ ꯏꯪꯈꯥꯡꯁꯦ ꯂꯣꯏꯁꯤꯟꯗꯅ ꯈꯣꯠꯇꯅ ꯇꯧꯗꯦꯕ꯫ ꯅꯨꯄꯥ ꯎꯅꯕ, ꯅꯨꯄꯥ ꯎꯅꯕ꯫ ꯅꯨꯡꯉꯥꯏꯅꯤ ꯉꯁꯤꯗꯤ꯫ ꯉꯁꯤ ꯅꯨꯡꯉꯥꯏꯅꯤꯀꯣ꯫ ꯂꯥꯟ ꯑꯃ ꯂꯩꯔꯦ꯫ ꯈꯔ ꯉꯥꯡ ꯈꯣꯠ ꯇꯧꯅꯦ꯫ ꯀꯥꯏꯗꯒꯤ? ꯑꯩꯉꯣꯟꯗ ꯐꯤꯔꯣꯟ ꯃꯣꯠꯄꯁꯤ ꯑꯩꯉꯣꯟꯗ, ꯐꯃꯨꯡ ꯃꯣꯠꯄꯁꯤ ꯑꯩꯉꯣꯟꯗ꯫ ꯆꯥꯎꯔꯕꯅꯤ, ꯅꯁꯥꯅ ꯈꯔ ꯈꯔ ꯁꯨꯔꯣ꯫ ꯑꯩꯁꯨ ꯁꯨꯝ ꯉꯥꯏ ꯂꯩꯗꯤ ꯀꯥꯏꯗ ꯅꯆꯤꯟ ꯅꯅꯥꯎ ꯑꯅꯤꯃꯛ ꯑꯩ ꯁꯨꯝ ꯉꯥꯏ ꯂꯩꯗꯤ ꯀꯩꯗꯧꯗꯣꯏꯅꯣ? ꯀꯩ ꯀꯥꯟꯅꯗꯣꯔꯤꯒꯦ? ꯅꯣꯏ ꯆꯥꯎꯔꯛꯄꯒꯤ ꯑꯩ ꯄꯣꯊꯥꯕ ꯐꯪꯗ꯭ꯔꯦ꯫ ꯑꯗꯨ ꯑꯣꯏꯔꯁꯨ ꯍꯦꯟꯃꯟꯗ꯭ꯔꯣ ꯃꯥꯏ ꯈꯣꯡꯉꯥꯡꯗꯨꯗꯤ? ꯑꯦ, ꯅꯁꯥ ꯅꯁꯥꯅ ꯁꯦꯠꯄ ꯐꯤꯔꯣꯜ ꯅꯁꯥ ꯅꯁꯥꯅ ꯁꯤꯜꯂꯣ꯫ ꯉꯁꯤꯗꯤ ꯅꯨꯡꯉꯥꯏꯅꯤꯀꯣ, ꯅꯣꯏꯒ ꯅꯨꯡꯉꯥꯏꯅꯤ ꯉꯁꯤ꯫ ꯀꯥꯊꯤꯅꯤꯕꯨ ꯍꯥꯏꯔꯅꯤ ꯑꯩꯉꯣꯟꯗ ꯅꯣꯏ꯫ ꯅꯨꯡꯉꯥꯏꯅꯤ ꯑꯩꯁꯨ꯫ ꯃꯤꯅꯗꯤ ꯁꯤꯗ ꯄꯤꯔꯛꯇꯅ ꯈꯣꯡꯒ꯭ꯔꯥꯎꯗꯩ ꯐꯤꯔꯣꯟꯗꯒꯤ ꯏꯟꯁꯥꯡꯗꯩ ꯄꯤꯔꯛꯇꯅ ꯇꯧꯔꯤ꯫ ꯄꯥꯕ, ꯗꯦꯠ! ꯗꯦꯠ! ꯀꯅꯥ ꯀꯅꯥ ꯁꯨꯕ ꯌꯥꯎꯔꯦ? ꯀꯅꯥ ꯌꯨꯝ ꯆꯥꯕ? ꯀꯩ ꯌꯨꯝ ꯃꯩ ꯆꯥꯛꯄ ꯅꯠꯇꯦ, ꯃꯤꯅꯗꯤ ꯁꯣꯝꯗ ꯌꯦꯡꯉꯨ, ꯁꯤ ꯈꯣꯡꯒ꯭ꯔꯥꯎꯗꯒꯤ, ꯐꯨꯔꯤꯠꯇꯒꯤ, ꯏꯟꯁꯥꯡꯗꯒꯤ, ꯌꯦꯟ ꯊꯣꯡꯕꯗꯒꯤ, ꯆꯤꯛꯀꯟ, ꯄꯣꯔꯛ ꯀꯩꯀꯥ ꯂꯣꯏ ꯄꯤꯔꯛꯑꯦ꯫ ꯑꯗꯨꯒ ꯅꯪꯅ ꯑꯩꯅ ꯅꯪ ꯅꯨꯄꯤꯒꯤ ꯄꯩꯁꯥ ꯈꯤꯇ ꯄꯤꯌꯨ, ꯐꯨꯔꯤꯠ ꯈꯣꯡꯒ꯭ꯔꯥꯎ ꯈꯤꯇ ꯂꯩꯒꯦ ꯍꯥꯏꯗ ꯌꯥꯗꯗꯅ ꯅꯪꯅ ꯁꯤꯔꯅꯤ ꯉꯁꯤ, ꯁꯤꯔꯅꯤ, ꯁꯤꯔꯅꯤ, ꯁꯤꯔꯅꯤ ꯉꯁꯤ, ꯁꯤꯔꯅꯤꯕ꯫ ꯏꯄꯥ ꯋꯥꯏꯒꯦꯁꯦ꯫ ꯅꯪꯅ ꯄꯩꯁꯥꯅ ꯄꯩꯁꯥꯅ ꯍꯥꯏ ꯂꯩ꯫ ꯃꯤ ꯅꯃꯥꯟꯅꯕ ꯀꯌꯥꯅ ꯁꯨꯕ ꯅꯣꯝꯗꯅ ꯄꯩꯁꯥ ꯇꯥꯜꯂꯒ ꯇꯧꯏ, ꯅꯪꯅ ꯑꯩꯉꯣꯟꯗ ꯁꯨꯝ ꯇꯥꯏꯅꯤꯡꯗꯦ, ꯑꯩ ꯁꯤꯔꯅꯤ ꯉꯁꯤ, ꯁꯤꯔꯅꯤ ꯑꯩ ꯉꯁꯤ, ꯁꯤꯔꯅꯤ꯫ ꯏꯕꯨꯡꯉꯣ, ꯅꯪ ꯒ꯭ꯌꯥꯟ ꯈꯔ ꯇꯥꯎ ꯀꯩꯗꯧꯔꯒꯦ? ꯁꯤꯕ ꯁꯤꯕ ꯍꯥꯏꯅ ꯐꯠꯇꯦ꯫ ꯑꯩ ꯁꯤꯔꯅꯤ, ꯑꯩ ꯁꯤꯔꯅꯤ꯫ ꯇꯥꯅꯤꯡꯗꯦ, ꯅꯪ ꯆꯠꯂꯣ, ꯆꯠꯂꯣ꯫ ꯉꯁꯤꯗꯤ ꯑꯩ ꯁꯤꯔꯅꯤ꯫ ꯑꯩ ꯁꯤꯕ ꯄꯥꯝꯃꯦ꯫ ꯂꯩꯃꯤꯟꯅꯔꯣꯏ꯫ ꯑꯩ ꯁꯤꯕ ꯌꯥꯝ ꯄꯥꯝꯃꯦ꯫ ꯄꯥꯝꯃꯦ, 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 ꯁꯤꯔꯅꯤ꯫ ꯑꯣ, ꯂꯩꯔꯝꯃꯣ, ꯂꯩꯔꯝꯃꯣ꯫ ꯁꯤꯔꯅꯤ, ꯑꯩ ꯁꯤꯔꯅꯤꯕ꯫ ꯁꯤꯔꯅꯤ, ꯅꯪ ꯂꯩꯃꯤꯟꯅ ꯉꯝꯃꯣꯏ, ꯂꯤꯛꯄ꯫ ꯅꯪꯅ ꯄꯩꯁꯥ ꯄꯤꯌꯣ ꯈꯣꯠꯂꯣ ꯍꯥꯏꯕꯗ, ꯄꯩꯁꯥ ꯈꯔ ꯄꯤꯌꯣ ꯍꯥꯏꯕꯗ ꯌꯥꯗꯕ꯫ ꯂꯥ, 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 ꯂꯥ꯫ ꯑꯩ ꯁꯤꯕ ꯌꯥꯝ ꯄꯥꯝꯕ ꯅꯠꯇ꯭ꯔꯣ? ꯂꯥ, ꯂꯥ꯫ ꯁꯦ, ꯁꯤ ꯑꯗꯨꯝ ꯆꯠꯂꯁꯤ ꯌꯥꯅꯤ꯫ ꯂꯥ, ꯑꯥꯗ ꯆꯠꯈ꯭ꯔꯁꯨ ꯌꯥꯅꯤ, ꯂꯥ꯫ ꯂꯥ, ꯀꯥꯈꯠꯂꯣ, ꯁꯤ ꯀꯥꯈꯠꯂꯣ꯫ ꯁꯤ ꯀꯥꯈꯠꯂꯣ꯫ ꯍꯣꯏ꯫ ꯂꯥꯛꯑꯣ꯫ ꯅꯪ ꯁꯤꯕ ꯄꯥꯝꯃꯦ ꯍꯥꯏꯗꯤ ꯂꯥꯛꯑꯣ, ꯂꯥꯛꯑꯣ, ꯅꯪ ꯉꯝꯃꯣꯏꯗ ꯅꯪ ꯁꯤꯔꯣ꯫ ꯂꯥꯛꯑꯣ, ꯅꯪ ꯉꯝꯃꯣꯏꯗ ꯅꯪ ꯁꯤꯔꯣ꯫